ꯍꯦꯜꯂꯣ ꯑꯦꯕ꯭ꯔꯤꯋꯥꯟ, ꯃꯌꯥꯝꯕꯨ ꯍꯦꯔꯣꯖꯤꯠ ꯋꯥꯔꯜꯗ ꯍꯦꯔꯣꯖꯤꯠꯅ ꯇꯔꯥꯝꯅ ꯑꯣꯛꯆꯔꯤ꯫ ꯉꯁꯤꯒꯤ ꯇꯣꯄꯤꯛꯁꯦ ꯑꯩꯈꯣꯏ ꯂꯩꯕꯥꯛꯀꯤ 15ꯁꯨꯕ ꯄ꯭ꯔꯁꯤꯗꯦꯟ ꯀꯅꯥꯅꯣ? ꯁꯨ ꯏ-ꯄꯥꯎꯗ ꯎꯕꯤꯔꯝꯃꯅꯤ, ꯑꯩꯈꯣꯏꯒꯤ ꯂꯩꯕꯥꯛꯀꯤ 15ꯁꯨꯕ ꯄ꯭ꯔꯁꯤꯗꯦꯟ ꯑꯣꯏꯒꯗꯕꯁꯤ ꯗ꯭ꯔꯧꯄꯗꯤ ꯃꯨꯔꯃꯨ꯫ ꯄ꯭ꯔꯁꯤꯗꯦꯟ ꯑꯣꯏꯒꯗꯧꯔꯤꯕꯤ ꯗ꯭ꯔꯧꯄꯗꯤ ꯃꯨꯔꯃꯨꯁꯦ ꯑꯣꯔꯤꯁꯥꯒꯤ ꯄꯤꯛꯂꯕ ꯈꯨꯡꯒꯪ ꯑꯃꯗꯒꯤꯅꯤ꯫ ꯑꯇꯩ ꯑꯇꯩ ꯃꯈꯥ ꯆꯠꯊꯗ꯭ꯔꯤꯉꯩꯗ ꯑꯩꯈꯣꯏꯒꯤ ꯃꯦꯗꯥꯝ ꯄ꯭ꯔꯁꯤꯗꯦꯟꯒꯤ ꯃꯇꯥꯡꯗ ꯈꯤꯇꯪ ꯄꯟꯖꯔꯛꯀꯦ꯫ ꯃꯍꯥꯛ ꯑꯁꯤ ꯑꯣꯔꯤꯁꯥꯒꯤ ꯎꯄꯔꯕꯦꯗꯥ ꯀꯧꯕ ꯈꯨꯡꯒꯪ ꯑꯃꯗ 1958ꯀꯤ ꯖꯨꯟꯒꯤ ꯇꯥꯡ 28ꯗ ꯁꯟꯊꯂꯤ ꯀꯧꯕ ꯇ꯭ꯔꯥꯏꯕ ꯐꯦꯃꯤꯂꯤ ꯑꯃꯗ ꯄꯣꯛꯈꯤ꯫ ꯃꯍꯥꯛꯀꯤ ꯅꯨꯄꯥꯒꯤ ꯃꯃꯤꯡ ꯁ꯭ꯌꯥꯝ ꯆꯔꯟ ꯃꯨꯔꯃꯨ ꯀꯧꯏ꯫ ꯂꯥꯏꯕꯛ ꯊꯤꯕꯗꯤ ꯆꯍꯤ ꯈꯔꯒꯤ ꯃꯃꯥꯡꯗ ꯂꯩꯈꯤꯗ꯭ꯔꯦ꯫ ꯃꯈꯣꯏꯒꯤ ꯃꯆꯥꯅꯨꯄꯥ ꯑꯅꯤꯒ ꯃꯆꯥꯅꯨꯄꯤ ꯑꯃꯒ ꯂꯩ꯫ ꯗ꯭ꯔꯧꯄꯗꯤ ꯃꯨꯔꯃꯨꯁꯦ ꯚꯥꯔꯠꯀꯤ ꯑꯅꯤꯁꯨꯕ ꯋꯨꯃꯦꯟ ꯄ꯭ꯔꯁꯤꯗꯦꯟꯅꯤ꯫ ꯑꯗꯨꯒ ꯃꯍꯥꯛꯁꯦ ꯚꯥꯔꯠꯀꯤ ꯁꯦꯗꯨꯜ ꯇ꯭ꯔꯥꯏꯕ ꯀꯝꯃꯨꯅꯤꯇꯤꯗꯒꯤ ꯑꯍꯥꯟꯕ ꯋꯨꯃꯦꯟ ꯄ꯭ꯔꯁꯤꯗꯦꯟꯅꯤ꯫ ꯃꯍꯥꯛꯅ ꯄꯣꯂꯤꯇꯤꯛꯁ ꯆꯪꯉꯛꯇ꯭ꯔꯤꯉꯩꯒꯤ ꯃꯃꯥꯡꯗ ꯃꯍꯥꯛꯅ ꯇꯧꯔꯝꯕ ꯊꯕꯛꯁꯤꯡ ꯑꯩ ꯍꯥꯏꯂꯥꯏꯠ ꯈꯤꯇꯪ ꯇꯧꯖꯔꯛꯀꯦ꯫ ꯃꯍꯥꯛ ꯑꯁꯤ 1979ꯗꯩꯅ 83 ꯐꯥꯎ ꯑꯣꯔꯤꯁꯥꯒꯤ ꯁ꯭ꯇꯦꯠ ꯏꯔꯤꯒꯦꯁꯟ ꯑꯃꯁꯨꯡ ꯄꯥꯋꯔ ꯗꯤꯄꯥꯔꯠꯃꯦꯟꯗ ꯖꯨꯅꯤꯌꯔ ꯑꯦꯁꯤꯁꯇꯦꯟ ꯑꯣꯏꯅ ꯊꯧ ꯄꯨꯔꯝꯃꯤ꯫ ꯃꯁꯤꯒꯤ ꯃꯈꯥ ꯇꯥꯔꯛꯄꯗ ꯔꯥꯏꯔꯥꯡꯄꯨꯔꯗ ꯂꯩꯕ ꯁ꯭ꯔꯤ ꯑꯣꯔꯕꯤꯟꯗꯣ ꯏꯟꯇꯤꯒ꯭ꯔꯦꯜ ꯏꯗꯨꯀꯦꯁꯟ ꯁꯦꯟꯇꯔꯗ ꯑꯣꯖꯥ ꯑꯃ ꯑꯣꯏꯅ 1997 ꯐꯥꯎ ꯊꯧ ꯄꯨꯔꯝꯃꯤ꯫ ꯍꯥꯏꯔꯤꯕ ꯆꯍꯤ 1997 ꯁꯤꯃꯛꯇꯗ ꯃꯍꯥꯛ ꯄꯣꯂꯤꯇꯤꯛꯁꯇ ꯈꯣꯡꯗꯥꯔꯛꯄ ꯍꯧꯔꯛꯈꯤ꯫ ꯃꯍꯥꯛꯄꯨ ꯑꯍꯥꯟꯕꯗ ꯔꯥꯏꯔꯥꯡꯄꯨꯔ ꯅꯒꯔ ꯄꯟꯆꯥꯌꯠꯀꯤ ꯀꯥꯎꯟꯁꯤꯂꯔ ꯑꯣꯏꯅ ꯃꯌꯥꯝꯅ ꯈꯟꯈꯤ꯫ ꯃꯈꯥ ꯇꯥꯔꯛꯄꯗ ꯃꯥꯔꯆꯀꯤ ꯇꯥꯡ 6, ꯁꯣꯛ 2000ꯗ ꯁ꯭ꯇꯦꯠꯀꯤ ꯀꯃꯔꯁ ꯑꯦꯟ ꯇ꯭ꯔꯥꯟꯁꯄꯣꯔꯇꯦꯁꯟꯒꯤ ꯃꯤꯅꯤꯁꯇꯔ ꯑꯣꯏꯔꯛꯈꯤ꯫ ꯁꯤꯗ ꯅꯠꯇꯅ ꯐꯤꯁꯔꯤꯁ ꯑꯃꯁꯨꯡ ꯑꯦꯅꯤꯃꯦꯜ ꯔꯤꯁꯣꯔꯁꯦꯁꯀꯤ ꯃꯤꯅꯤꯁꯇꯔꯁꯨ ꯑꯣꯏꯔꯛꯈꯤ꯫ ꯃꯁꯤꯗꯒꯤꯗꯤ ꯃꯦꯒꯤ ꯇꯥꯡ 18, 2015ꯗ ꯖꯔꯈꯟꯒꯤ ꯒꯕꯔꯅꯔ ꯑꯣꯏꯅ ꯋꯥꯁꯛ ꯂꯧꯈꯤ꯫ ꯃꯍꯥꯛꯅ ꯑꯍꯥꯟꯕ ꯖꯔꯈꯟꯒꯤ ꯋꯨꯃꯦꯟ ꯒꯕꯔꯅꯔꯁꯨ ꯑꯣꯏꯈꯤꯔꯝꯃꯤ꯫ ꯑꯗꯨꯗꯤ ꯐ꯭ꯔꯦꯟꯁ, ꯉꯁꯤꯒꯤ ꯇꯣꯄꯤꯛꯁꯤꯒ ꯃꯔꯤ ꯂꯩꯅꯅ ꯄ꯭ꯔꯁꯤꯗꯦꯟ ꯑꯣꯐ ꯏꯟꯗꯤꯌꯥ ꯍꯥꯏꯕꯁꯤ ꯀꯔꯤꯅꯣ ꯍꯥꯏꯕꯗꯨ ꯈꯪꯃꯤꯟꯅꯔꯁꯤ꯫ ꯑꯩꯈꯣꯏꯒꯤ ꯂꯩꯕꯥꯛꯀꯤ ꯑꯦꯛꯖꯤꯀ꯭ꯌꯨꯇꯤꯚꯁꯤꯡꯒꯤ ꯄ꯭ꯔꯁꯤꯗꯦꯟꯅ ꯅꯣꯃꯤꯅꯦꯜ ꯍꯦꯗ ꯑꯣꯏ꯫ ꯃꯁꯤꯗ ꯅꯠꯇꯅ ꯃꯍꯥꯛꯅ ꯑꯩꯈꯣꯏꯒꯤ ꯂꯩꯕꯥꯛꯀꯤ first citizen of our countryꯅꯤ꯫ ꯑꯗꯨꯒꯤ ꯃꯊꯛꯇ ꯃꯍꯥꯛꯅ ꯑꯩꯈꯣꯏꯒꯤ ꯂꯩꯕꯥꯛꯀꯤ ꯑꯥꯔꯝ ꯐꯣꯔꯁꯦꯁꯁꯤꯡꯒꯤ ꯀꯃꯥꯟꯗꯔ ꯏꯟ ꯆꯤꯐꯁꯨ ꯑꯣꯏ꯫ ꯑꯩꯈꯣꯏꯒꯤ ꯂꯩꯕꯥꯛꯀꯤ ꯄ꯭ꯔꯁꯤꯗꯦꯟꯠꯁꯦ ꯀꯅꯥꯅ, ꯀꯔꯝꯕ ꯃꯤꯁꯛꯅ ꯑꯣꯏꯕ ꯌꯥꯕꯒꯦ ꯍꯥꯏꯔꯒꯗꯤ, ꯑꯍꯥꯟꯕꯗ ꯑꯩꯈꯣꯏꯒꯤ ꯂꯩꯕꯥꯛꯀꯤ ꯁꯤꯇꯤꯖꯦꯟ ꯑꯃ ꯁꯨꯡꯁꯣꯏ ꯁꯣꯏꯗꯅ ꯑꯣꯏꯒꯗꯕꯅꯤ꯫ ꯑꯅꯤꯁꯨꯕꯗ, ꯆꯍꯤ 35ꯗꯒꯤ ꯇꯥꯗꯕ ꯃꯤꯁꯛ ꯑꯃ ꯑꯣꯏꯒꯗꯕꯅꯤ꯫ ꯑꯍꯨꯝꯁꯨꯕꯗ, ꯑꯩꯈꯣꯏꯒꯤ ꯍꯥꯎꯁ ꯑꯣꯐ the ꯄꯤꯄꯜꯁꯦ, ꯃꯁꯤꯒꯤ ꯃꯦꯝꯕꯔꯁꯦ, ꯃꯁꯤꯒꯤ ꯏꯂꯦꯛꯁꯟꯁꯦ ꯀ꯭ꯋꯥꯂꯤꯐꯥꯏꯠ ꯑꯣꯏꯕ ꯑꯣꯏꯒꯗꯕꯅꯤ꯫ ꯐ꯭ꯔꯦꯟꯁ, ꯃꯁꯤꯗꯩꯗ ꯍꯥꯎꯁ ꯑꯣꯐ the people ꯍꯥꯏꯔꯤꯕꯁꯦ ꯀꯔꯤꯅꯣ ꯍꯥꯏꯔꯒꯗꯤ, ꯑꯩꯈꯣꯏꯒꯤ ꯔꯥꯖ꯭ꯌ ꯁꯚꯥ ꯑꯃꯗꯤ ꯂꯣꯛ ꯁꯚꯥꯁꯤꯕꯨ ꯑꯩꯈꯣꯏꯅ ꯍꯥꯎꯁ ꯑꯣꯐ the people ꯍꯥꯏꯅ ꯈꯪꯅꯩ꯫ ꯄ꯭ꯔꯁꯤꯗꯦꯟꯠ ꯏꯂꯦꯛꯁꯟꯗ ꯃꯤꯄꯨꯝ ꯈꯨꯗꯤꯡꯃꯛ ꯚꯣꯠ ꯊꯥꯗꯕ ꯌꯥꯕ꯭ꯔꯥ ꯐ꯭ꯔꯦꯟꯁ? ꯅꯣ, ꯌꯥꯗꯦ꯫ ꯄ꯭ꯔꯁꯤꯗꯦꯟꯠ ꯏꯂꯦꯛꯁꯟꯗ ꯀꯅꯥ ꯀꯅꯥ ꯚꯣꯠ ꯊꯥꯗꯕ ꯌꯥꯏ ꯍꯥꯏꯔꯒꯗꯤ, ꯑꯩꯈꯣꯏꯒꯤ ꯃꯦꯝꯕꯔ ꯑꯣꯐ ꯄꯥꯔꯂꯤꯌꯥꯃꯦꯟꯠ, MPꯁꯤꯡ ꯑꯃꯗꯤ ꯏꯟꯗꯤꯌꯥꯒꯤ ꯂꯩꯔꯤꯕ ꯁ꯭ꯇꯦꯠꯁꯤꯡ ꯄ꯭ꯂꯁ ꯗꯦꯜꯂꯤ ꯑꯃꯗꯤ ꯄꯣꯟꯗꯤꯆꯦꯔꯤꯒꯤ MLAꯁꯤꯡꯅ ꯚꯣꯠ ꯊꯥꯗꯒꯗꯣꯏꯅꯤ꯫ ꯑꯗꯨꯒ ꯑꯃꯅ ꯔꯥꯖ꯭ꯌ ꯁꯚꯥꯒꯤ ꯅꯣꯃꯤꯅꯦꯇꯦꯠ ꯃꯦꯝꯕꯔꯁꯤꯡꯗꯤ ꯄ꯭ꯔꯁꯤꯗꯦꯟꯠ ꯏꯂꯦꯛꯁꯟꯗ ꯚꯣꯠ ꯊꯥꯗꯕ ꯌꯥꯗꯦ꯫ ꯐꯔꯦ ꯃꯌꯥꯝ, ꯑꯗꯨꯗꯤ ꯉꯁꯤꯒꯤ ꯑꯩꯒꯤ ꯚꯤꯗꯤꯑꯣꯁꯤ ꯃꯌꯥꯝ ꯅꯨꯡꯉꯥꯏꯕꯤꯕ꯭ꯔꯥ? ꯅꯨꯡꯉꯥꯏꯕꯤꯔꯒꯗꯤ ꯑꯩꯕꯨ ꯁꯞꯄꯣꯔꯠ ꯇꯧꯕꯤꯕ, ꯂꯥꯏꯛ, ꯁꯤꯌꯔ, ꯁꯕꯁꯀ꯭ꯔꯥꯏꯕ ꯀꯥꯎꯕꯤꯒꯅꯨ꯫ ꯃꯔꯝꯗꯤ ꯃꯁꯤꯒꯤ ꯆꯦꯅꯦꯜ ꯑꯁꯤꯗ ꯂꯥꯛꯀꯗꯧꯔꯤꯕ ꯌꯥꯝꯅ ꯏꯟꯐꯣꯔꯃꯦꯇꯤꯞ ꯑꯣꯏꯕ ꯑꯃꯁꯨꯡ ꯅꯣꯂꯦꯖꯦꯕꯜ ꯑꯣꯏꯕ ꯚꯤꯗꯤꯑꯣꯁꯤꯡ ꯃꯤꯁ ꯇꯧꯗꯅꯕ꯫ ꯑꯗꯨꯗꯤ ꯑꯩꯒꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯁꯤ꯫